Good morning. ꯉꯁꯤ ꯏꯔꯥꯏ ꯅꯨꯃꯤꯠꯀꯤ ꯀꯥꯔꯠꯀꯤ ꯃꯦꯁꯦꯖ ꯌꯦꯡꯃꯤꯟꯅꯔꯁꯦꯀꯣ꯫ ꯏꯔꯥꯏ ꯅꯨꯃꯤꯠ ꯑꯍꯥꯟꯕꯗ ꯅꯝꯕꯔꯀꯣ, ꯅꯝꯕꯔꯁꯦ 71 ꯂꯩꯔꯦ, ꯑꯗꯨꯒ ꯀꯂꯔꯗꯅ ꯁ꯭ꯀꯥꯏ ꯕ꯭ꯂꯨꯒꯨꯝꯕ ꯀꯩꯒꯨꯝꯕ ꯂꯩꯔꯦꯀꯣ꯫ ꯑꯗꯨꯒ ꯑꯃꯅ ꯆꯥꯛ ꯊꯣꯡꯕꯗ ꯀꯩꯅꯣꯝꯃ ꯁꯨꯝ ꯍꯥꯞꯄꯗꯣ, ꯘꯤꯒꯨꯝꯕ ꯀꯩꯒꯨꯝꯕ ꯑꯗꯨꯃꯥꯏꯅ ꯍꯥꯞꯄꯤꯕ ꯌꯥꯏꯀꯣ꯫ ꯑꯗꯣ ꯑꯩꯅ ꯉꯔꯥꯡ ꯀꯩꯅꯣ, ꯑꯩꯈꯣꯏꯒꯤ ꯈ꯭ꯔꯤꯁꯇꯦꯜ ꯈꯔ ꯑꯩꯅ ꯃꯌꯥꯝꯗ ꯎꯠꯄꯅꯦꯀꯣ, ꯍꯥꯏꯗꯤ ꯀꯁꯇꯃꯥꯏꯁ ꯇꯧꯕ ꯌꯥꯕ ꯍꯥꯏꯅ꯫ ꯑꯗꯨꯗꯣ ꯚꯤꯖꯤꯠ ꯇꯧꯕꯤꯌꯣꯀꯣ, ꯍꯥꯏꯗꯤ ꯚꯤꯖꯤꯠ ꯇꯧꯔꯒꯅ ꯍꯦꯟꯅ ꯈꯨꯗꯣꯡꯆꯥꯕ ꯀꯩꯅꯣ ꯇꯧꯒꯅꯤꯀꯣ꯫ ꯑꯗꯣ ꯍꯥꯟꯅꯒꯤ ꯂꯩꯕꯗꯨꯒꯤ ꯑꯗꯨꯃꯥꯏꯅ ꯀꯁꯇꯃꯥꯏꯁ ꯁꯦꯝ ꯈ꯭ꯔꯤꯁꯇꯦꯜ ꯃꯥꯟꯅꯗꯦꯀꯣ꯫ ꯍꯥꯏꯗꯤ ꯁꯝꯅ ꯍꯥꯏꯔꯕꯗ, ꯉꯁꯥꯏꯒꯤ ꯃꯃꯥꯡꯗ ꯑꯩꯈꯣꯏꯅ ꯇ꯭ꯔꯤꯄꯜ ꯄ꯭ꯔꯣꯇꯦꯛꯁꯟ ꯑꯣꯏꯔꯣ, ꯅꯠꯇ꯭ꯔꯒ ꯑꯇꯣꯞꯄ ꯁꯤꯇ꯭ꯔꯤꯟꯅꯦ, ꯄꯥꯏꯔꯥꯏꯠꯅꯦ, ꯇꯥꯏꯒꯔ ꯑꯥꯏꯅꯦ, ꯑꯗꯒꯤ ꯀꯩꯅꯣ ꯑꯩꯈꯣꯏꯒꯤ ꯕ꯭ꯂꯦꯛ ꯇꯔꯃꯂꯤꯟ ꯀꯩꯀꯥ, ꯑꯗꯨꯒꯤ ꯈ꯭ꯔꯤꯁꯇꯦꯜꯗꯨꯒ ꯈꯤꯇꯪ ꯍꯥꯏꯇꯥꯔꯦ, ꯁꯤꯗ ꯍꯥꯏꯇꯥꯔꯦ, ꯈ꯭ꯔꯤꯁꯇꯦꯜꯁꯤꯁꯨ A quality, triple A quality ꯀꯥꯏꯅꯒ ꯑꯗꯨꯃꯥꯏꯅ ꯂꯩꯔꯤꯀꯣ꯫ ꯑꯗꯨꯗꯨꯅ ꯍꯥꯏꯗꯤ ꯍꯥꯟꯅꯒꯤ ꯈ꯭ꯔꯤꯁꯇꯦꯜꯗꯨꯅ, ꯍꯥꯏꯗꯤ ꯑꯩꯅ ꯃꯃꯥꯡꯗ ꯁꯦꯝꯈꯤꯕ ꯇ꯭ꯔꯤꯄꯜ A quality ꯉꯥꯛꯇ ꯑꯣꯏꯕ, ꯍꯥꯏꯗꯤ ꯄꯣꯠꯇꯣ ꯌꯦꯡꯕꯗ ꯑꯗꯨꯝ ꯁꯤꯖꯤꯟꯅꯕ ꯃꯤꯉꯩꯅꯁꯨ ꯈꯪꯕꯤꯔꯝꯒꯅꯤꯀꯣ꯫ ꯑꯗꯣ ꯍꯧꯖꯤꯛ ꯂꯩꯔꯤꯕ ꯈ꯭ꯔꯤꯁꯇꯦꯜꯉꯩꯁꯤꯗ ꯀꯁꯇꯃꯥꯏꯁ ꯇꯧꯗꯣꯏꯅꯦꯕ, ꯑꯅꯧꯕ ꯂꯥꯛꯄꯅꯦꯀꯣ꯫ ꯑꯅꯧꯕ ꯂꯥꯛꯄꯗꯣ ꯌꯨꯝꯗ ꯑꯣꯏꯅ ꯚꯤꯖꯤꯠ ꯇꯧꯕꯤꯌꯣꯀꯣ꯫ ꯍꯥꯏꯗꯤ ꯊꯤꯟꯕꯒꯤꯁꯦ ꯈꯤꯇꯪ ꯈꯨꯗꯣꯡ ꯆꯥꯗꯧ ꯃꯥꯟꯗ꯭ꯔꯦꯀꯣ꯫ ꯍꯥꯏꯗꯤ ꯌꯨꯝꯗ ꯂꯥꯛꯑꯒꯅ ꯈꯔ ꯑꯩꯈꯣꯏꯅ ꯍꯥꯏꯗꯤ ꯑꯃꯨꯛ ꯃꯃꯟꯗꯣ ꯈꯔ ꯍꯣꯡꯅ ꯑꯗꯨꯃꯥꯏꯅ ꯄꯤꯕ, ꯍꯥꯏꯗꯤ ꯅꯨꯃꯤꯠ ꯈꯔ ꯈꯛꯇꯪꯒꯤꯅꯦ, ꯕ꯭ꯔꯦꯁꯂꯦꯠ ꯌꯥꯝꯅꯁꯨ ꯂꯩꯇꯦꯀꯣ, ꯂꯤꯃꯤꯇꯦꯠ ꯁ꯭ꯇꯣꯛꯅꯦ꯫ ꯃꯌꯥꯝ ꯂꯩꯔꯒ ꯀꯩꯅꯣ ꯇꯧꯕꯁꯨ ꯅꯠꯇꯦꯀꯣ꯫ ꯄꯤꯁꯁꯦ ꯁꯝꯅ ꯍꯥꯏꯔꯕꯗ ꯍꯧꯖꯤꯛ ꯑꯩꯅ ꯁꯦꯜꯒꯤꯅ ꯍꯥꯏꯁꯦꯀꯣ, ꯍꯥꯏꯗꯤ ꯉꯁꯥꯏꯒꯤ 999ꯒꯨꯝꯕꯗ ꯊꯥꯗꯣꯛꯀꯦ ꯇꯧꯕꯗꯣ, ꯄꯤꯁ 100ꯃꯨꯛꯇꯪ ꯑꯗꯨꯃꯥꯏꯅ ꯑꯣꯏꯀꯣ꯫ ꯍꯥꯏꯗꯤ ꯄꯤꯁ 100ꯃꯨꯛꯇꯪ ꯍꯥꯏꯔꯤꯁꯦ꯫ ꯑꯗꯣ ꯌꯨꯝꯗ ꯑꯣꯏꯅ ꯂꯥꯛꯄꯤꯔꯣ, ꯌꯨꯝꯗ ꯂꯥꯛꯑꯒ ꯐꯖꯅ ꯑꯗꯨꯝ ꯑꯩꯈꯣꯏ ꯑꯗꯨꯝ ꯁꯦꯝꯍꯟꯖꯔꯒꯦꯀꯣ, ꯑꯉꯥꯡꯉꯩꯗ ꯑꯗꯨꯃꯥꯏꯅ ꯇꯧꯔꯒ꯫ ꯑꯗꯣ ꯑꯍꯥꯟꯕꯗ ꯑꯩꯈꯣꯏꯒꯤ ꯀꯥꯔꯠꯀꯤ ꯃꯦꯁꯦꯖ ꯌꯦꯡꯃꯤꯟꯅꯔꯁꯦ꯫ ꯑꯗꯣ ꯇꯥꯏꯃꯤꯡ ꯑꯐꯕꯁꯨ ꯍꯥꯏꯐꯦꯠ ꯌꯦꯡꯉꯁꯦꯀꯣ꯫ ꯑꯗꯣ ꯁꯤꯗꯒꯤ ꯊ꯭ꯔꯤ ꯀꯥꯔꯠꯁ ꯈꯛꯇꯪ ꯂꯧꯊꯣꯛꯑꯒꯦꯁꯨ, ꯑꯩꯈꯣꯏ ꯅꯨꯡꯇꯤꯒꯤ ꯂꯧꯊꯣꯛꯄ ꯑꯗꯨꯃꯥꯏꯅ ꯀꯥꯔꯠ ꯑꯍꯨꯝ ꯈꯛꯇꯪ ꯀꯣ꯫ ꯑꯗꯣ ꯄꯔꯁꯅꯦꯜ ꯀꯟꯁꯜꯇꯦꯁꯟꯁꯤꯁꯨ ꯉꯥꯏꯔꯦ, ꯍꯟꯗꯛꯀꯤ ꯋꯤꯛ ꯈꯛꯇꯪ ꯉꯥꯏꯔꯦꯀꯣ, ꯍꯥꯏꯗꯤ ꯌꯦꯡꯕ ꯂꯥꯛꯀꯗꯕꯒ ꯂꯩꯕꯤꯔꯒꯗꯤꯀꯣ꯫ ꯑꯗꯣ ꯍꯟꯗꯛꯀꯤ ꯍꯞꯇꯥꯁꯤꯒꯤ ꯃꯅꯨꯡꯁꯦ ꯂꯥꯛꯄꯤꯌꯣꯀꯣ, ꯍꯥꯏꯗꯤ ꯅꯣꯡꯃꯥꯏꯖꯤꯡꯒꯤ ꯃꯃꯥꯡꯒꯨꯝꯕꯗ꯫ ꯑꯗꯣ ꯁꯤ ꯂꯩꯔꯦꯀꯣ, card number 1, card number 2 and card number 3 ꯀꯣ꯫ ꯁꯤꯗꯒꯤ ꯑꯃ ꯈꯟꯕꯤꯔꯁꯦꯀꯣ꯫ ꯐꯥꯔꯁ ꯀꯥꯔꯠ ꯈꯟꯕꯉꯩꯀꯣ, ꯐꯥꯔꯁ ꯀꯥꯔꯠꯁꯦ ꯁꯤ ꯂꯥꯛꯏꯁꯦꯀꯣ, ꯑꯦꯁ ꯑꯣꯐ ꯋꯥꯟꯁꯦ ꯂꯥꯛꯑꯦꯀꯣ꯫ ꯑꯦꯁ ꯑꯣꯐ ꯋꯥꯟꯁꯦ ꯍꯥꯏꯗꯤ ꯀꯩꯅꯣꯝꯃ ꯑꯩꯉꯣꯟꯗ ꯍꯥꯏꯇꯥꯔꯦꯀꯣ, ꯍꯥꯏꯗꯤ ꯑꯣꯄꯣꯔꯆꯨꯅꯤꯇꯤꯁꯀꯨꯝꯕ ꯂꯥꯛꯄ ꯉꯁꯤꯒꯤ ꯑꯣꯏꯅ ꯍꯥꯏꯇꯥꯔꯦꯀꯣ, ꯍꯥꯏꯗꯤ ꯑꯩꯉꯣꯟꯗ ꯑꯐꯕ ꯑꯃ ꯆꯪꯉꯛꯄ, ꯍꯥꯏꯗꯤ ꯀꯩꯅꯣꯝꯃ ꯑꯩꯒꯤ ꯏꯃꯨꯡꯗ ꯂꯥꯛꯄ ꯈꯣꯠꯄ ꯑꯐꯕꯔꯣꯝꯗꯅꯤꯀꯣ ꯂꯥꯛꯄ ꯍꯥꯏꯁꯦ꯫ ꯈꯨꯗꯣꯡꯆꯥꯕꯒꯨꯝꯕ ꯂꯥꯛꯄꯅꯤ ꯈꯪꯗꯦ, ꯄꯩꯁꯥ ꯅꯨꯡꯁꯥ ꯂꯥꯛꯄꯅꯤ ꯈꯪꯗꯦ, ꯊꯕꯛ ꯏꯪꯈꯥꯡꯗ ꯒ꯭ꯔꯣꯠ ꯂꯩꯕꯅꯤ ꯈꯪꯗꯦ, ꯑꯗꯨꯃꯥꯏꯅ ꯇꯧꯔ ꯂꯥꯛꯑꯦꯀꯣ ꯑꯍꯥꯟꯕ ꯀꯥꯔꯠꯀꯤ ꯃꯦꯁꯦꯖꯁꯤꯅꯀꯣ꯫ ꯑꯅꯤꯁꯨꯕꯁꯤꯅ ꯁꯤ ꯂꯩꯁꯦꯀꯣ꯫ ꯁꯤꯗꯁꯨ ꯑꯩꯈꯣꯏꯒꯤ ꯈꯤꯇꯪ ꯑꯩꯈꯣꯏꯒꯤ ꯄꯩꯁꯥꯒꯤꯗ ꯑꯣꯏꯔꯣ ꯅꯠꯇ꯭ꯔꯒ ꯄꯣꯠ ꯆꯩꯒꯤꯗ ꯑꯣꯏꯔꯣ, ꯑꯗꯒꯤ ꯁꯨꯝ ꯌꯦꯠꯅꯔꯒꯒꯨꯝꯕ ꯂꯩꯕꯒꯨꯝꯕ ꯂꯩꯅꯀꯣ, ꯍꯥꯏꯗꯤ ꯄ꯭ꯔꯣꯄꯔꯇꯤ ꯍꯥꯏꯔꯁꯤꯅꯦꯀꯣ, ꯁꯝꯅ ꯍꯥꯏꯔꯕꯗ ꯑꯗꯨꯝꯕꯒꯨꯝꯕꯗ ꯍꯥꯏꯗꯤ ꯈꯤꯇꯪ ꯒꯨꯗ ꯅ꯭ꯌꯨꯁꯀꯨꯝꯕ ꯀꯩꯒꯨꯝꯕ ꯂꯥꯛꯄ ꯑꯣꯏꯒꯅꯤꯀꯣ ꯉꯁꯤꯒꯤ ꯑꯣꯏꯅ, ꯅꯝꯕꯔ 2 ꯈꯟꯕꯉꯩꯒꯤ ꯑꯣꯏꯅ ꯍꯥꯏꯔꯒꯗꯤꯀꯣ꯫ ꯑꯗꯣ ꯅꯝꯕꯔ 3ꯁꯨ ꯐꯩꯀꯣ, ꯅꯝꯕꯔ 3ꯁꯨ ꯐꯩ ꯍꯥꯏꯕꯒꯤ ꯑꯔꯊꯗꯤ ꯉꯁꯤꯒꯤ ꯑꯣꯏꯅ ꯊꯕꯛ ꯏꯪꯈꯥꯡ ꯇꯧꯕꯗ ꯌꯥꯝ ꯐꯖꯅ ꯕꯦꯂꯦꯟꯁ ꯇꯧꯔꯒ ꯇꯧꯕ ꯉꯝꯒꯅꯤꯀꯣ꯫ ꯊꯕꯛ ꯏꯪꯈꯥꯡ ꯇꯧꯕꯗ ꯕꯦꯂꯦꯟꯁ ꯇꯧꯔꯒ ꯉꯝꯕ ꯑꯣꯏꯒꯅꯤ꯫ ꯑꯗꯨꯒ ꯑꯃꯁꯨ ꯑꯃꯨꯛ ꯂꯩꯀꯣ, ꯍꯥꯏꯗꯤ ꯈꯤꯇꯪ ꯋꯥꯈꯜꯁꯨ ꯈꯔ ꯀꯥꯝ ꯑꯣꯏꯅ ꯗꯤꯁꯥꯏꯠ ꯇꯧꯀꯣ꯫ ꯑꯩꯅ ꯀꯩꯅꯣꯝꯃ ꯇꯧꯒꯦ ꯍꯥꯏꯔꯒꯗꯤ ꯐꯖꯅ ꯈꯟꯊꯔ ꯈꯣꯠꯂꯒ ꯑꯗꯨꯃꯥꯏꯅꯒꯨꯝꯕ ꯇꯧꯕ꯫ ꯑꯗꯣ ꯇꯧꯔꯨꯕ ꯊꯕꯛ ꯏꯪꯈꯥꯡꯗ ꯐꯕ ꯈꯣꯠꯄꯁꯨ ꯑꯗꯨꯃꯥꯏꯅ ꯇꯧꯔꯒ ꯄꯤꯔꯤꯀꯣ꯫ ꯑꯗꯨꯝ ꯁꯤꯂꯥꯏꯁꯦ, ꯍꯥꯏꯗꯤ ꯁꯤꯂꯥꯏꯁꯦ ꯀꯤꯡ ꯑꯣꯐ ꯄꯦꯟꯇꯤꯀꯜꯁ, ꯄꯦꯟꯇꯤꯀꯜꯁ ꯍꯥꯏꯔꯒꯗꯤ ꯈꯤꯇꯪ ꯄꯩꯁꯥꯒꯁꯨ ꯈꯔ ꯔꯤꯂꯦꯠ ꯑꯣꯏꯔꯦꯀꯣ꯫ ꯑꯗꯨꯗꯨꯅ ꯍꯥꯏꯗꯤ ꯊꯕꯛ ꯑꯃ ꯇꯧꯕ ꯃꯇꯝꯗ ꯐꯖꯅ ꯈꯟꯊꯔꯒ ꯑꯗꯨꯃꯥꯏꯅꯒꯨꯝꯕ ꯇꯧꯋꯣ, ꯑꯐꯕ ꯂꯥꯛꯀꯅꯤꯀꯣ꯫ ꯁꯤꯗꯁꯨ ꯑꯗꯨꯝ ꯍꯥꯏꯗꯤ ꯀꯥꯔꯗ ꯑꯍꯨꯝꯃꯛ ꯂꯣꯏꯅꯃꯛ ꯑꯣꯚꯔꯑꯣꯜ ꯄꯣꯖꯤꯇꯤꯚ ꯉꯥꯛꯇ ꯑꯣꯏꯔꯦꯀꯣ꯫ ꯑꯗꯨ ꯇꯥꯏꯃꯤꯡꯁꯤꯅ ꯑꯌꯨꯛꯀꯤ ꯄꯨꯡ 5ꯗꯒꯤꯅ ꯄꯨꯡ 10ꯒ ꯃꯤꯅꯤꯠ 2 ꯐꯥꯎ ꯂꯩꯔꯦ, ꯑꯗꯩ 11ꯒ ꯃꯤꯅꯤꯠ 42ꯗꯅ ꯄꯨꯡ 1ꯒ ꯃꯤꯅꯤꯠ 23 ꯐꯥꯎ ꯂꯩꯔꯦꯀꯣ꯫ ꯅꯨꯡꯗꯥꯡꯋꯥꯏꯔꯝꯒꯤꯅ 4ꯒ ꯃꯤꯅꯤꯠ 44ꯗꯒꯤꯅ ꯄꯨꯡ 6ꯀ ꯃꯤꯅꯤꯠ 25 ꯐꯥꯎ ꯂꯩꯔꯦ, ꯅꯨꯡꯗꯥꯡꯒꯤꯅ 9ꯒ ꯃꯤꯅꯤꯠ 4ꯗꯩꯅ 10ꯒ ꯃꯤꯅꯤꯠ 23 ꯐꯥꯎ ꯂꯩꯔꯦꯀꯣ꯫ ꯑꯗꯨꯒ ꯑꯊꯦꯡꯕ ꯑꯍꯤꯡꯒꯤꯅ 11ꯒ ꯃꯤꯅꯤꯠ 42ꯗꯩꯅ ꯅꯣꯡꯉꯥꯜꯂꯝꯗꯥꯏꯒꯤ ꯄꯨꯡ 3ꯒ ꯃꯤꯅꯤꯠ 41 ꯐꯥꯎ ꯂꯩ꯫ ꯁꯤꯁꯤꯅ ꯑꯩꯈꯣꯏꯒꯤ ꯉꯁꯤꯒꯤ ꯑꯣꯏꯅ ꯑꯐꯕ ꯇꯥꯏꯃꯤꯡꯀꯣ꯫ ꯑꯗꯨ ꯁꯤ ꯂꯩꯔꯦ ꯑꯩꯈꯣꯏꯒꯤ ꯗꯦꯂꯤ ꯀꯥꯔꯗ ꯃꯦꯁꯦꯖꯁꯦ, ꯃꯌꯥꯝ꯫ Thank you.